ꯄꯩꯁꯥꯁꯤꯅ ꯑꯋꯥꯅ ꯇꯥꯔꯤꯕꯁꯤꯗ ꯃꯇꯦꯡ ꯄꯥꯡꯕꯤꯕꯣꯏꯗꯤ ꯀꯌꯥꯝꯅ ꯍꯔꯥꯎꯅꯤ ꯑꯩꯈꯣꯏꯁꯨ ꯍꯔꯥꯎꯅꯤ ꯃꯣꯏꯁꯨ ꯍꯔꯥꯎꯅꯤ ꯑꯗꯨꯒ ꯃꯇꯝ ꯆꯥꯗꯅ ꯁꯉꯥꯏ ꯐꯦꯁꯇꯤꯚꯦꯜ ꯄꯥꯡꯊꯣꯛꯄꯁꯦ ꯑꯩꯈꯣꯏ ꯌꯥꯅꯤꯡꯗꯦ ꯃꯣꯏꯒꯤꯗ ꯑꯩꯈꯣꯏꯅ ꯐꯝꯕꯅꯤ ꯁꯤꯅꯤ ꯑꯩꯈꯣꯏꯒꯤ ꯁꯍꯔꯁꯤꯗ ꯑꯩꯈꯣꯏ ꯉꯁꯤꯒꯤ ꯀꯩꯅꯣ ꯌꯥꯅꯤꯡꯗꯕ ꯐꯣꯡꯗꯣꯛꯄ ꯑꯣꯏꯅ ꯁꯉꯥꯏ ꯐꯦꯁꯇꯤꯚꯦꯜ ꯇꯧꯔꯤꯕꯁꯤ ꯌꯥꯅꯤꯡꯗꯕ ꯐꯣꯡꯗꯣꯛꯄ ꯑꯣꯏꯅ ꯑꯩꯈꯣꯏ ꯃꯌꯥꯝ ꯈꯪꯖꯕꯅꯤ ꯑꯩꯈꯣꯏ ꯁꯉꯥꯏ ꯐꯦꯁꯇꯤꯚꯦꯜ ꯕꯣꯏꯀꯣꯠ ꯇꯧꯕ ꯄꯥꯝꯃꯦ ꯃꯔꯝꯗꯤ ꯀꯩꯒꯤꯅꯣ ꯍꯥꯏꯕꯗ IDPꯁꯤꯡꯁꯦ ꯃꯌꯨꯝ ꯃꯌꯨꯝꯗ ꯍꯟꯖꯤꯟꯗꯕꯅ ꯃꯔꯝ ꯑꯣꯏꯗꯨꯅ ꯉꯁꯤ ꯐꯥꯎꯕꯗ 2023ꯒꯤ ꯃꯦ ꯊꯥꯗꯒꯤ ꯆꯠꯊꯈꯤꯕ ꯑꯩꯈꯣꯏꯒꯤ ꯏꯊꯅꯤꯛ ꯀꯟꯐ꯭ꯂꯤꯛ ꯑꯁꯤꯅ ꯃꯔꯝ ꯑꯣꯏꯔꯒ ꯃꯁꯥ ꯃꯁꯥꯒꯤ ꯃꯌꯨꯝꯗ ꯍꯟꯖꯤꯟꯕ ꯉꯝꯗꯅ ꯂꯩꯔꯤꯕꯁꯤꯡ ꯑꯁꯦ ꯍꯥꯟꯅ ꯍꯟꯖꯤꯟꯕ ꯄꯥꯝꯃꯦ ꯑꯩꯈꯣꯏ ꯑꯗꯨꯅ ꯁꯉꯥꯏ ꯐꯦꯁꯇꯤꯚꯦꯜ ꯇꯧꯔꯤꯕꯁꯤꯡꯁꯦ ꯄꯥꯡꯊꯣꯛꯄ ꯄꯥꯝꯗ꯭ꯔꯦ ꯃꯔꯝꯗꯤ ꯃꯈꯣꯏ IDPꯁꯤꯡꯁꯤꯕꯨ ꯃꯌꯨꯝꯗ ꯍꯟꯖꯤꯜꯂꯕ ꯃꯇꯨꯡꯗ ꯐꯦꯁꯇꯤꯚꯦꯜꯁꯦ ꯄꯥꯡꯊꯣꯛꯑꯕ ꯑꯣꯏꯗꯤ ꯑꯩꯈꯣꯏ ꯌꯥꯝꯅ ꯅꯨꯡꯉꯥꯏꯖꯕ ꯑꯃ ꯑꯣꯏꯒꯅꯤ ꯍꯥꯏꯅ ꯈꯜꯂꯦ ꯑꯗꯨꯗꯨꯒ ꯑꯩꯈꯣꯏꯅ ꯏꯟꯇꯔꯅꯦꯠ ꯀꯩꯅꯣ ꯑꯣꯏꯅ ꯑꯃꯠꯇ ꯆꯠꯄ ꯌꯥꯗ꯭ꯔꯤꯕ ꯅꯦꯁꯅꯦꯜ ꯍꯥꯏꯋꯦꯁꯤꯡꯁꯤꯗ ꯑꯩꯈꯣꯏꯅ ꯃꯩꯇꯩ ꯃꯆꯥ ꯆꯠꯄ ꯌꯥꯗ꯭ꯔꯤꯕ ꯀꯨꯀꯤꯁꯤꯡꯁꯨ ꯆꯪꯕ ꯌꯥꯔꯛꯇ꯭ꯔꯤꯕ ꯄꯨꯝꯅꯃꯛ ꯑꯁꯦ ꯍꯥꯟꯅ ꯑꯌꯥꯕ ꯄꯤꯅꯕꯤꯌꯣ PR ꯂꯥꯛꯂꯕ ꯐꯥꯎꯕꯗ ꯑꯩꯈꯣꯏꯅ ꯌꯥꯝꯅ ꯅꯨꯡꯉꯥꯏꯖꯒꯅꯤ ꯍꯥꯏꯅ ꯈꯜꯂꯝꯕ PRꯒꯤ ꯂꯩꯉꯥꯛ ꯑꯁꯤ ꯉꯁꯤꯗꯤ ꯑꯩꯈꯣꯏꯕꯨ ꯅꯤꯡꯕ ꯊꯨꯡꯕ ꯍꯥꯏꯕꯗꯨ ꯑꯣꯏꯍꯟꯕꯤꯗ꯭ꯔꯦ ꯑꯗꯨꯅ ꯍꯥꯟꯅ ꯄꯣꯄꯨꯂꯔ ꯒꯣꯚꯔꯟꯃꯦꯟ ꯑꯃꯇ ꯂꯥꯛꯍꯟꯕꯤꯔꯒ ꯑꯩꯈꯣꯏꯒꯤ ꯉꯁꯤꯒꯤ ꯀꯩꯅꯣꯁꯦ ꯇꯧꯔꯝꯃꯒꯗꯤ ꯁꯉꯥꯏ ꯐꯦꯁꯇꯤꯚꯦꯜꯁꯦ ꯄꯥꯡꯊꯣꯛꯄ ꯑꯣꯏꯔꯝꯃꯒꯗꯤ ꯑꯩꯈꯣꯏ ꯌꯥꯝꯅ ꯅꯨꯡꯉꯥꯏꯖꯒꯅꯤ ꯍꯥꯏꯅ ꯈꯜꯂꯦ ꯀꯩꯁꯨ ꯌꯥꯝ ꯍꯥꯏꯅꯤꯡꯉꯥꯏ ꯂꯩꯖꯗꯦ ꯑꯩꯈꯣꯏ ꯃꯔꯨꯑꯣꯏꯅ ꯑꯩꯈꯣꯏ ꯃꯅꯨꯡꯒꯤ ꯁꯥꯟꯇꯤ ꯑꯣꯏꯅ ꯍꯥꯟꯅ ꯄꯨꯔꯛꯍꯟꯕꯤꯌꯣ ꯑꯗꯨꯗꯨꯒ ꯁꯉꯥꯏ ꯐꯦꯁꯇꯤꯚꯦꯜꯁꯦ ꯄꯥꯡꯊꯣꯛꯄ ꯄꯥꯝꯃꯦ ꯍꯥꯏꯅ ꯉꯁꯤꯒꯤ ꯙꯔꯅꯥ ꯑꯁꯦ ꯑꯩꯈꯣꯏ ꯄꯥꯡꯊꯣꯛꯆꯕꯅꯦ ꯊꯥꯗꯩꯕ ꯄꯩꯁꯥꯁꯤꯅ ꯑꯋꯥꯅ ꯇꯥꯔꯤꯕꯁꯤꯗ ꯃꯇꯦꯡ ꯄꯥꯡꯕꯤꯕꯣꯏꯗꯤ ꯀꯌꯥꯝꯅ ꯍꯔꯥꯎꯅꯤ ꯑꯩꯈꯣꯏꯁꯨ ꯍꯔꯥꯎꯅꯤ ꯃꯣꯏꯁꯨ ꯍꯔꯥꯎꯅꯤ ꯑꯗꯨꯒ ꯃꯇꯝ ꯆꯥꯗꯅ ꯁꯉꯥꯏ ꯐꯦꯁꯇꯤꯚꯦꯜ ꯄꯥꯡꯊꯣꯛꯄꯁꯦ ꯑꯩꯈꯣꯏ ꯌꯥꯅꯤꯡꯗꯦ ꯃꯣꯏꯒꯤꯗ ꯑꯩꯈꯣꯏꯅ ꯐꯝꯕꯅꯤ ꯁꯤꯅꯤ ꯑꯩꯈꯣꯏꯒꯤ ꯁꯍꯔꯁꯤꯗ ꯑꯩꯈꯣꯏ ꯉꯁꯤꯒꯤ ꯀꯩꯅꯣ ꯌꯥꯅꯤꯡꯗꯕ ꯐꯣꯡꯗꯣꯛꯄ ꯑꯣꯏꯅ ꯁꯉꯥꯏ ꯐꯦꯁꯇꯤꯚꯦꯜ ꯇꯧꯔꯤꯕꯁꯤ ꯌꯥꯅꯤꯡꯗꯕ ꯐꯣꯡꯗꯣꯛꯄ ꯑꯣꯏꯅ ꯑꯩꯈꯣꯏ ꯃꯌꯥꯝ ꯈꯪꯖꯕꯅꯤ ꯑꯩꯈꯣই ꯁꯉꯥꯏ ꯐꯦꯁꯇꯤꯚꯦꯜ ꯕꯣꯏꯀꯣꯠ ꯇꯧꯕ ꯄꯥꯝꯃꯦ ꯃꯔꯝꯗꯤ ꯀꯩꯒꯤꯅꯣ ꯍꯥꯏꯕꯗ IDPꯁꯤꯡꯁꯦ ꯃꯌꯨꯝ ꯃꯌꯨꯝꯗ ꯍꯟꯖꯤꯟꯗꯕꯅ ꯃꯔꯝ ꯑꯣꯏꯗꯨꯅ ꯉꯁꯤ ꯐꯥꯎꯕꯗ 2023ꯒꯤ ꯃꯦ ꯊꯥꯗꯒꯤ ꯆꯠꯊꯈꯤꯕ ꯑꯩꯈꯣꯏꯒꯤ ꯏꯊꯅꯤꯛ ꯀꯟꯐ꯭ꯂꯤꯛ ꯑꯁꯤꯅ ꯃꯔꯝ ꯑꯣꯏꯔꯒ ꯃꯁꯥ ꯃꯁꯥꯒꯤ ꯃꯌꯨꯝꯗ hꯟꯖꯤꯟꯕ ꯉꯝꯗꯅ ꯂꯩꯔꯤꯕꯁꯤꯡ ꯑꯁꯦ ꯍꯥꯟꯅ hꯟꯖꯤꯟꯕ ꯄꯥꯝꯃꯦ ꯑꯩꯈꯣꯏ ꯑꯗꯨꯅ ꯁꯉꯥꯏ ꯐꯦꯁꯇꯤꯚꯦꯜ ꯇꯧꯔꯤꯕꯁꯤꯡꯁꯦ ꯄꯥꯡꯊꯣꯛꯄ ꯄꯥꯝꯗ꯭ꯔꯦ ꯃꯔꯝꯗꯤ ꯃꯈꯣꯏ IDPꯁꯤꯡꯁꯤꯕꯨ ꯃꯌꯨꯝꯗ ꯍꯟꯖꯤꯜꯂꯕ ꯃꯇꯨꯡꯗ ꯐꯦꯁꯇꯤꯚꯦꯜꯁꯦ ꯄꯥꯡꯊꯣꯛꯑꯕ ꯑꯣꯏꯗꯤ ꯑꯩꯈꯣꯏ ꯌꯥꯝꯅ ꯅꯨꯡꯉꯥꯏꯖꯕ ꯑꯃ ꯑꯣꯏꯒꯅꯤ ꯍꯥꯏꯅ ꯈꯜꯂꯦ ꯑꯗꯨꯗꯨꯒ ꯑꯩꯈꯣꯏꯅ ꯏꯟꯇꯔꯅꯦꯠ ꯀꯩꯅꯣ ꯑꯣꯏꯅ ꯑꯃꯠꯇ ꯆꯠꯄ ꯌꯥꯗ꯭ꯔꯤꯕ ꯅꯦꯁꯅꯦꯜ ꯍꯥꯏꯋꯦꯁꯤꯡꯁꯤꯗ ꯑꯩꯈꯣꯏꯅ ꯃꯩꯇꯩ ꯃꯆꯥ ꯆꯠꯄ ꯌꯥꯗ꯭ꯔꯤꯕ ꯀꯨꯀꯤꯁꯤꯡꯁꯨ ꯆꯪꯕ ꯌꯥꯔꯛꯇ꯭ꯔꯤꯕ ꯄꯨꯝꯅꯃꯛ ꯑꯁꯦ ꯍꯥꯟꯅ ꯑꯌꯥꯕ ꯄꯤꯅꯕꯤꯌꯣ PR ꯂꯥꯛꯂꯕ ꯐꯥꯎꯕꯗ ꯑꯩꯈꯣꯏꯅ ꯌꯥꯝꯅ ꯅꯨꯡꯉꯥꯏꯖꯒꯅꯤ ꯍꯥꯏꯅ ꯈꯜꯂꯝꯕ PRꯒꯤ ꯂꯩꯉꯥꯛ ꯑꯁꯤ ꯉꯁꯤꯗꯤ ꯑꯩꯈꯣꯏꯕꯨ ꯅꯤꯡꯕ ꯊꯨꯡꯕ ꯍꯥꯏꯕꯗꯨ ꯑꯣꯏꯍꯟꯕꯤꯗ꯭ꯔꯦ ꯑꯗꯨꯅ ꯍꯥꯟꯅ ꯄꯣꯄꯨꯂꯔ ꯒꯣꯚꯔꯟꯃꯦꯟ ꯑꯃꯇ ꯂꯥꯛꯍꯟꯕꯤꯔꯒ ꯑꯩꯈꯣꯏꯒꯤ ꯉꯁꯤꯒꯤ ꯀꯩꯅꯣꯁꯦ ꯇꯧꯔꯝꯃꯒꯗꯤ ꯁꯉꯥꯏ ꯐꯦꯁꯇꯤꯚꯦꯜꯁꯦ ꯄꯥꯡꯊꯣꯛꯄ ꯑꯣꯏꯔꯝꯃꯒꯗꯤ ꯑꯩꯈꯣꯏ ꯌꯥꯝꯅ ꯅꯨꯡꯉꯥꯏꯖꯒꯅꯤ ꯍꯥꯏꯅ ꯈꯜꯂꯦ ꯀꯩꯁꯨ ꯌꯥꯝ ꯍꯥꯏꯅꯤꯡꯉꯥꯏ ꯂꯩꯖꯗꯦ ꯑꯩꯈꯣꯏ ꯃꯔꯨꯑꯣꯏꯅ ꯑꯩꯈꯣꯏ ꯃꯅꯨꯡꯒꯤ ꯁꯥꯟꯇꯤ ꯑꯣꯏꯅ ꯍꯥꯟꯅ ꯄꯨꯔꯛꯍꯟꯕꯤꯌꯣ ꯑꯗꯨꯗꯨꯒ ꯁꯉꯥꯏ ꯐꯦꯁꯇꯤꯚꯦꯜꯁꯦ ꯄꯥꯡꯊꯣꯛꯄ ꯄꯥꯝꯃꯦ ꯍꯥꯏꯅ ꯉꯁꯤꯒꯤ ꯙꯔꯅꯥ ꯑꯁꯦ ꯑꯩꯈꯣꯏ ꯄꯥꯡꯊꯣꯛꯆꯕꯅꯦ